혹시 딘비리면 미안 분나막 아묵다 떠미는 레비로 쌍담 나가다이와 더러운 시분 뿡파는 위다막 마얌 뿌닝증은 미행 따미나라시 혹시 쌍담 나바 시부 서로 야간이 하이드는 락비리바 쿵구로이싱 아이쿠이 상위엔들 랭실락드는 레비리 무자리 싱나수 ngasi 미안 망치다 마수마민 따이라바 마닌 까라바 현장 빠트라시 람박 메야시다 킨드나 탐비리 아두디 혹시 미안 뿌나막 더러운 맛이 혹시 나보기나 막 미안하게 아야바 럭자리도 허우르지 혹시 마야 망가시다 짠담나바 여우블락 비리보 공부로 싱나 떠비게다바시 아따이 까리슈나테도 ngasi 미야 망을 부속드나 탐자리바 아통배 인장 마칼라시 라마라 쿨라이나 강나리바 쿨라두기 야하는 마밍자 인장 마칼라 마칼 마코이 쿨라두다 시나리바 인장 나비 띠라옥자나 마로이바 빵칭바 수나 탁라 마통 우자리 싱나 하옹나 통라바 인장 마칼 혹시 상담 나가더리바 공부로 싱나 떠우더리바시 인장 아시다 탁리바 마살 싱나시 까리노 하이비도 미야 망 석딱박이 아두고 상담 나바 마칼 마시다 현장 아시부 통마 땀다 마살 꾼터렛 하우키 좀 하이방한 미샥 아두다 불기니 더우나 아쩌고 마나마각 탐리도 아론마 마나시 마이 빨로 미에 두각다나 미야망도 풍나 빠이드나 리쁘기 아야 삐가니 아두디 혹시 랭톡 비락시 아한바 쌍담 나가더리바 공부로이 이봉어 나항 떠오다바시 일리브 미야망시다 나하기 꼴로이 밀린 짭짜나 아무따 왔다나 탐가다보니까 Pagani iyamba, nanawsak taksik. Dinbiriba miyam pumnamak, ngasi, thoram yawba laksariba ihak asi, kay kul hariba kulladidagini. Ihak kiminglena koy mu haidina kokjaido. Aduga, ay koygi kul kay kulladida ihak asi, koyraba koy mu wadana su miyam su kangbido. Aduna, ngasigi saktaksaba asida su, koyraba koy mu haidina tamzaragido. Adudi, mayamdagi, ihak ki hawnabagi ayaba adu, lokzaragi. 하이마, 뭐는 뭐시디 언톡나는 시그레다. 그이노, 뭐코이기 누라 텔기 군자 싱하시디 엔창부터 공부 언톡나 이그레다. 그이노네. 뭐는 뭐시디 상담너브 여볼락 리바 예시기 아소이부 이게 더리브라네. 사바부 언톡나 짜닌 그레다. 사바부터 언톡나 허거니. 무남신의 탁디어 시디 파디검디 여리나 마얌 인상아시기 무남아시 마얌슈 남비브나 들어 이나우 코이라바 마얌도 항배야돼 이나우가 큰버드 목 좀미 하이바 마타금 미야 망기드나 통나라이나 나오거든 따다 나나오 저지야 그래 마카타는 남자랄게 파디검 아마디 여러봐 따다 사우비브디 야디 하이바부 ngasaigi kun 하비브라 kun mari 하비브라 마싱가도 미야 망들 나오리바도 각났대 나항나 렙라바디 어두막 야오라바니 하이바세 나사나 강가다바니 마두부 강망가 미삭가더니 아이코이나 까우리바세 티리바세 억잘로 와수이 낭노 마싱슈 뭐 카이랍다바 해라 누빠니 파디곰 야오라바고 어두 이라바디 파디곰 야오라바디 딜라오면 ngawraba ahoboda 딜라오 ngawrani janam ngawrani adagidi amok maru marang machal masidaida morok siyore manam masikak nambada aina masal kharadi khangma ngamlabanina aina sarabadi masi soidina khangma ngamlani manasi aina phangba soiraroido 싸기다. 마얌, 와로 비버디 야데 하이바부. 마얌 싸자래 해. 야래. 마시오래 데 마얌 데 하이라게. 다다. 마얌다도 막 락토가더리브라. 나트가 다다다도 막 하이비게더리브라. 나때. 나학나 뿌나막 싱도 강질라바 똥다. 나간달라리분 하기 따다세 몽원데 로이나 땅마다만 낭나 핵달라가소 아이고온다 뿌나막 하이르바수 까리수 까이데 어두부 미암싱 아시고 따한드라바수 까리수 까이다브라 까이데
ꯃꯌꯥꯝꯁꯤꯡ ꯑꯁꯤꯗ ꯌꯦꯡꯕ ꯂꯥꯛꯂꯤꯕꯅꯤ ꯅꯈꯣꯏꯅ ꯇꯧꯔꯤꯕ ꯄꯨꯝꯅꯃꯛ ꯑꯗꯣ ꯑꯩꯈꯣꯏꯅ ꯃꯤꯌꯥꯝꯅ ꯀꯣꯟꯅ ꯂꯣꯏꯅ ꯈꯪꯍꯟꯒꯗꯧꯔꯤꯕꯅꯤ ꯑꯣ ꯑꯗꯨ ꯑꯣꯏꯔꯕꯗꯤ ꯇꯥꯗ ꯑꯃꯁꯤꯗ ꯀꯣ ꯇꯥꯗ ꯉꯁꯤꯒꯤ ꯃꯊꯦꯜ ꯑꯁꯤꯗ ꯌꯥꯎꯔꯤꯕ ꯃꯆꯜ ꯑꯁꯤ ꯇꯤꯜꯍꯧ ꯑꯃ ꯌꯥꯎꯔꯦ ꯆꯅꯝ ꯑꯃ ꯌꯥꯎꯔꯦ ꯇꯤꯜꯍꯧ ꯃꯔꯨ ꯑꯃ ꯌꯥꯎꯔꯦ ꯑꯗꯨꯒ ꯐꯗꯤꯒꯣꯝ ꯃꯔꯨ ꯁꯨꯒꯥꯏꯕ ꯑꯃꯁꯨ ꯌꯥꯎꯔꯦ ꯃꯆꯨ ꯌꯥꯎꯔꯦ ꯈꯥꯃꯦꯟ ꯑꯁꯤꯟꯕ ꯌꯥꯎꯔꯦ ꯁꯥ ꯃꯔꯣꯏ ꯌꯥꯎꯔꯦ ꯃꯈꯥꯗꯤ ꯃꯈꯥ ꯍꯥꯏꯕꯕꯨ ꯃꯈꯥꯗꯤ ꯀꯔꯤꯁꯨ ꯊꯣꯏꯗꯣꯛꯄꯗꯤ ꯌꯥꯎꯖꯗꯕ꯭ꯔꯥ ꯍꯥꯏꯗꯅ ꯑꯗꯨꯗꯤ ꯈꯥꯡꯁꯤꯗ ꯌꯥꯎꯔꯤꯕ ꯁꯥ ꯃꯇꯣꯡꯁꯤꯗꯤ ꯅꯍꯥꯛ ꯃꯍꯥꯎ ꯇꯪꯗ꯭ꯔꯕ꯭ꯔꯣ ꯁꯥꯒꯤ ꯃꯈꯜ ꯑꯁꯤꯗꯤ ꯇꯥꯗ ꯅꯅꯥꯎ ꯌꯦꯡꯖꯍꯧꯗ꯭ꯔꯦ ꯑꯃꯨꯛꯇꯒ ꯌꯦꯡꯖꯈꯤ ꯇꯥꯗ ꯉꯥꯛꯄꯤꯒꯅꯤ ꯁꯥꯏꯔꯒ ꯑꯣꯏꯅꯝꯕ ꯑꯃꯁꯨ ꯌꯥꯎꯈꯠꯂꯤ ꯑꯗꯨ ꯑꯣꯏꯕ ꯇꯥꯔꯒꯗꯤ ꯃꯁꯤꯒꯤ ꯁꯥ ꯑꯁꯤ ꯁꯜꯁꯨ ꯃꯥꯜꯂꯤ ꯃꯁꯤꯡꯁꯤꯒ ꯍꯥꯏꯔꯨꯕꯗꯤ ꯑꯃꯨꯛ ꯉꯥꯅꯨꯁꯨ ꯃꯥꯜꯂꯤ ꯑꯗꯨꯕꯨ ꯍꯥꯏ ꯃꯁꯤ ꯃꯑꯣꯡ ꯑꯃꯅꯤ ꯃꯁꯤꯒꯤ ꯃꯇꯨꯡ ꯃꯁꯤꯅ ꯑꯃꯨꯛ ꯀꯔꯤꯅꯣ ꯍꯥꯏ ꯃꯁꯤꯅ ꯃꯁꯤꯡ ꯑꯃꯠꯇ ꯌꯥꯎꯗꯕ ꯑꯗꯨ ꯑꯣꯏꯕ ꯇꯥꯔꯒꯗꯤ ꯃꯁꯤ ꯁꯟꯁꯨ ꯑꯣꯏꯗ꯭ꯔꯦ ꯉꯥꯅꯨꯁꯨ ꯑꯣꯏꯗ꯭ꯔꯦ ꯑꯅꯤ ꯄꯨꯟꯁꯤꯟꯅꯔꯒ ꯊꯣꯡꯕ ꯑꯦꯟꯁꯥꯡ ꯁꯣꯏꯗꯅ ꯑꯣꯏꯒꯗꯧꯔꯤꯕꯀꯣ ꯑꯗꯨ ꯑꯣꯏꯔꯒꯗꯤ ꯍꯨꯏ ꯑꯣꯏꯒꯗꯧꯔꯤꯕ꯭ꯔꯥꯅꯦ ꯍꯨꯏ ꯑꯣꯏꯔꯦ ꯍꯥꯏꯗꯨꯅ ꯑꯃꯨꯛ ꯈꯜꯂꯁꯤꯅꯦ ꯍꯨꯏꯗꯤ ꯑꯣꯏꯔꯣꯏ ꯍꯨꯏꯗꯤ ꯆꯥꯕ ꯌꯥꯗꯦ ꯂꯩꯕꯥꯛꯁꯤꯡ ꯑꯁꯤꯅ ꯍꯨꯏ ꯍꯥꯠꯄ ꯍꯨꯏ ꯆꯥꯕ ꯊꯤꯡꯂꯤꯕ ꯑꯁꯤ ꯃꯇꯧ ꯀꯔꯝꯅ ꯍꯨꯏ ꯊꯣꯡꯂꯝꯒꯗꯧꯔꯤꯕꯅꯣ ꯇꯥꯗ ꯃꯁꯤꯗ ꯊꯣꯡꯂꯤꯕ ꯁꯥ ꯑꯁꯤ ꯁꯟ ꯅꯠꯇ꯭ꯔꯒ ꯉꯥꯅꯨꯗꯤ ꯁꯣꯏꯗꯅ ꯑꯣꯏꯒꯗꯧꯔꯤ ꯑꯗꯨꯗꯤ ꯏꯕꯨꯡꯉꯣ ꯁꯟꯒ ꯉꯥꯅꯨꯒꯗꯤ ꯑꯩꯈꯣꯏ ꯊꯣꯡꯃꯤꯟꯅꯈꯤꯕ ꯂꯩꯇꯦꯗꯣ ꯑꯃꯈꯛ ꯍꯥꯏꯔꯣ ꯇꯥꯗ ꯑꯗꯨ ꯑꯣꯏꯕ ꯇꯥꯔꯒꯗꯤ ꯉꯁꯤꯒꯤ ꯊꯣꯡꯂꯤꯕ ꯏꯟꯁꯥꯡꯒꯤ ꯁꯥꯁꯦ ꯁꯟ ꯑꯣꯏꯒꯅꯤ ꯇꯥꯗ ꯐꯔꯦ ꯑꯗꯨꯗꯤ ꯅꯍꯥꯛꯀꯤ ꯂꯣꯏꯔꯕꯅꯤꯅ ꯏꯕꯨꯡꯉꯣ ꯁꯦ ꯑꯁꯣꯝ ꯊꯪꯕ ꯃꯥꯏꯀꯩꯁꯤꯗ ꯉꯥꯏꯍꯥꯛꯇꯪ ꯇꯨꯃꯤꯟꯅ ꯐꯝꯗꯨꯅ ꯂꯩꯔꯣ ꯍꯧꯖꯤꯛ ꯑꯅꯤꯁꯨꯕ ꯈꯣꯡꯕꯨꯔꯣꯏ ꯑꯃꯨꯛ ꯂꯩꯊꯣꯛꯄꯤꯔꯛꯁꯤꯗ ꯊꯣꯛꯂꯛꯑꯣ ꯏꯕꯨꯡꯉꯣ ꯊꯣꯛꯂꯛꯑꯣ ꯃꯁꯤꯗ ꯂꯦꯞꯄꯒꯅꯦ ꯅꯍꯥꯛꯀꯤ ꯀꯣꯂꯣꯏ ꯃꯤꯂꯦꯟ ꯇꯤꯜꯂꯤꯕ ꯃꯤꯌꯥꯝꯁꯤꯗ ꯁꯛꯇꯥꯛꯂꯣ ꯇꯤꯟꯕꯤꯔꯤꯕ ꯃꯤꯌꯥꯝ ꯄꯨꯝꯅꯃꯛ ꯑꯩꯍꯥꯛ ꯁꯉꯥꯏ ꯇꯥꯕꯝ ꯍꯥꯏꯅ ꯈꯪꯅꯔꯤꯕ ꯈꯨꯜ ꯑꯗꯨꯗꯒꯤꯅꯤ ꯑꯩꯍꯥꯛꯀꯤ ꯃꯤꯡꯂꯦꯟꯗꯤ ꯇꯌꯥꯜ ꯍꯥꯏꯅ ꯈꯪꯅꯕꯤꯗꯣ ꯂꯩꯀꯥꯏ ꯑꯗꯨꯅ ꯑꯩꯕꯨ ꯇꯌꯥꯜ ꯍꯥꯏꯅ ꯈꯪꯅꯕꯤꯔꯤꯕꯁꯤꯒꯤ ꯃꯔꯝꯗꯤ ꯈꯨꯜ ꯑꯗꯨꯗ ꯂꯩꯀꯥꯏ ꯑꯗꯨꯗ ꯈꯔ ꯍꯦꯟꯅ ꯊꯣꯏꯅ ꯁꯛ ꯍꯦꯜꯂꯤ ꯍꯥꯏꯗꯨꯅ ꯑꯩꯕꯨ ꯋꯥꯔꯛꯇ ꯁꯥꯠꯄ ꯇꯌꯥꯜꯒꯨꯝ ꯅꯤꯡꯊꯤꯖꯩ ꯍꯥꯏꯗꯨꯅ ꯇꯌꯥꯜ ꯍꯥꯏꯅ ꯈꯪꯅꯕꯤꯕꯅꯤ ꯑꯗꯨꯗꯤ ꯃꯤꯌꯥꯝ ꯄꯨꯝꯅꯃꯛꯇꯒꯤ ꯍꯧꯅꯕꯒꯤ ꯑꯌꯥꯕꯗꯨ ꯂꯧꯁꯤꯟꯖꯔꯦ ꯏꯟꯁꯥꯡ ꯃꯆꯨ ꯑꯁꯤꯗꯤ ꯑꯩꯕꯨ ꯑꯩꯈꯣꯏ ꯑꯁꯤ ꯈꯪꯗꯅꯕꯅ ꯃꯆꯨ ꯃꯃꯤꯡꯒ ꯍꯦꯟꯅ ꯊꯣꯏꯅꯒ ꯊꯥꯛꯆꯜꯂꯤꯕ ꯍꯥꯏꯗꯨ ꯑꯣꯏꯔꯕꯖꯥꯠꯅꯤ ꯀꯩꯅꯣ ꯍꯤꯟꯖꯥꯡꯁꯤꯗ ꯌꯥꯎꯔꯤꯕꯁꯤ ꯀꯔꯤꯅꯣ ꯑꯗꯨꯗꯤ ꯃꯁꯤꯗ ꯎꯔꯤꯕꯁꯤ ꯇꯤꯜꯍꯧ ꯆꯅꯝ ꯁꯤꯡ ꯑꯗꯨꯗꯒꯤ ꯑꯂꯨ ꯑꯗꯨꯒ ꯃꯁꯤꯗ ꯉꯥꯡꯅꯩꯅꯕ ꯑꯃ ꯌꯥꯎꯔꯤꯕꯁꯤꯅ ꯃꯁꯤꯅ ꯈꯥꯃꯦꯟ ꯑꯁꯤꯟꯕ ꯁꯣꯏꯗꯅ ꯑꯣꯏꯒꯅꯤ ꯑꯗꯨꯗꯤ ꯃꯆꯜ 4-5ꯗꯤ ꯈꯪꯕ ꯉꯝꯂꯦ ꯃꯍꯥꯎ ꯑꯃꯨꯛꯇ ꯇꯪꯂꯒ ꯌꯦꯡꯂꯒꯦ ꯑꯗꯨꯗꯤ ꯃꯁꯤꯗ ꯍꯥꯞꯄꯤꯕꯁꯤ ꯃꯣꯔꯣꯛ ꯑꯃ ꯌꯥꯎꯔꯦ ꯃꯣꯔꯣꯛꯁꯤ ꯃꯣꯔꯣꯛ ꯃꯀꯨꯞ ꯑꯣꯏꯒꯅꯤ ꯃꯣꯔꯣꯛ ꯑꯇꯦꯛꯄ ꯑꯃ ꯑꯗꯨꯒ ꯑꯋꯥ ꯐꯗꯤꯒꯣꯝ ꯑꯃꯒ ꯑꯗꯨꯒꯗꯤ ꯀꯔꯤ ꯑꯣꯏꯔꯤ ꯁꯥꯁꯦ ꯑꯃꯨꯛꯇꯒ ꯆꯥꯔ ꯌꯦꯡꯒꯦ ꯃꯁꯤ ꯉꯥꯅꯨ ꯊꯣꯡꯕ ꯃꯁꯤ ꯉꯥꯅꯨ ꯁꯣꯏꯗꯅ ꯑꯣꯏꯒꯅꯤ ꯃꯅꯝ ꯃꯁꯤꯅ ꯇꯥꯛꯂꯤꯕꯁꯤ ꯉꯥꯅꯨ ꯁꯣꯏꯗꯅ ꯑꯣꯏꯒꯅꯤ ꯃꯁꯤ ꯉꯥꯅꯨ ꯑꯣꯏꯔꯦ ꯑꯗꯨꯒꯤ ꯃꯣꯔꯣꯛ ꯌꯥꯎꯔꯝꯃꯦ ꯑꯇꯦꯛꯄ ꯌꯥꯎꯔꯝꯃꯦ ꯈꯥꯃꯦꯟ ꯁꯤꯟꯕ ꯌꯥꯎꯔꯝꯃꯦ ꯆꯅꯝ ꯌꯥꯎꯔꯦ ꯑꯗꯨꯗꯒꯤ ꯐꯗꯤꯒꯣꯝ ꯑꯃꯒꯁꯨ ꯗꯥꯗꯥ ꯅꯅꯥꯎ ꯃꯁꯤ ꯑꯩ ꯌꯦꯡꯁꯤꯟꯖꯕ ꯂꯣꯏꯖꯔꯦ ꯍꯦꯟꯖꯥꯡ ꯑꯁꯤ ꯇꯥꯗꯗ ꯍꯦꯛꯇ ꯍꯥꯏꯕ ꯌꯥꯔꯗ꯭ꯔꯥ ꯂꯣꯏꯔꯕ ꯍꯥꯏꯔꯣ ꯏꯕꯨꯡꯉꯣ ꯍꯦꯛꯇ ꯍꯥꯏꯔꯣ ꯀꯔꯤꯗꯤ ꯐꯪꯉꯦ ꯇꯥꯗ ꯑꯦꯟꯁꯥꯡ ꯑꯁꯤꯗ ꯑꯩꯅ ꯃꯍꯥꯎꯁꯨ ꯇꯪꯖꯔꯦ ꯃꯅꯝꯁꯨ ꯅꯝꯂꯦꯗꯣ ꯎꯔꯤꯕ ꯍꯦꯟꯖꯥꯡ ꯑꯁꯤꯒꯤ ꯐꯤꯕꯝꯁꯤꯒ ꯌꯦꯡꯂ ꯃꯇꯨꯡꯗ ꯅꯅꯥꯎꯅ ꯈꯪꯖꯕ ꯈꯔ ꯍꯥꯏꯔꯒꯗꯤ ꯇꯤꯜꯍꯧ ꯌꯥꯎꯔꯦ ꯆꯅꯝ ꯌꯥꯎꯔꯦ ꯁꯤꯡ ꯌꯥꯎꯔꯦ ꯃꯣꯔꯣꯛ ꯃꯀꯨꯞ ꯌꯥꯎꯔꯦ ꯃꯣꯔꯣꯛ ꯑꯇꯦꯛꯄ ꯌꯥꯎꯔꯦ ꯈꯥꯃꯦꯟ ꯑꯁꯤꯟꯕ ꯌꯥꯎꯔꯦ ꯑꯗꯒꯤ ꯃꯔꯨ ꯑꯣꯏꯕ ꯑꯃꯅ ꯊꯣꯡꯂꯤꯕ ꯑꯦꯟꯁꯥꯡ ꯑꯁꯤ ꯉꯥꯅꯨꯅꯤ ꯑꯗꯒꯤ ꯑꯋꯥ ꯐꯗꯤꯒꯣꯝ ꯑꯃ ꯌꯥꯎꯔꯦ
ꯑꯗꯨꯒ ꯃꯁꯤꯒꯤ ꯃꯇꯨꯡꯗ ꯐꯗꯤꯒꯣꯝ ꯃꯔꯨ ꯑꯗꯒꯤ ꯑꯩꯅ ꯎꯖꯕꯗ ꯇꯥꯗ ꯅꯥꯀꯨꯞꯄꯤ ꯈꯔꯁꯨ ꯍꯥꯞꯄꯤ ꯃꯁꯤꯅ ꯂꯣꯏꯖꯔꯦ ꯇꯥꯗ ꯐꯔꯦ ꯐꯔꯦ ꯑꯗꯨꯗꯤ ꯅꯍꯥꯛꯀꯤ ꯂꯣꯏꯔꯕꯅꯤꯅ ꯇꯨ ꯑꯁꯤꯗ ꯉꯥꯏꯍꯥꯛ ꯐꯝꯗꯨꯅ ꯉꯥꯏꯔꯨꯔꯣ ꯃꯈꯣꯏ ꯑꯇꯩ ꯄꯨꯂꯞ ꯂꯣꯏꯔꯕ ꯃꯇꯨꯡꯗ ꯅꯈꯣꯏ ꯀꯅꯥꯅ ꯑꯍꯦꯟꯅ ꯊꯣꯛꯏ ꯍꯥꯏꯕꯗꯣ ꯄꯨꯂꯞ ꯌꯦꯡꯒꯗꯕꯅꯤ ꯃꯔꯣ ꯅꯪꯁꯨ ꯂꯣꯏꯔꯕ꯭ꯔꯥ ꯑꯧ ꯂꯣꯏꯔꯦ ꯂꯣꯏꯔꯦ ꯃꯔꯨꯞ ꯂꯥꯛꯑꯣ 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 ꯁꯤꯗ ꯐꯝꯃꯁꯤ ꯂꯥꯛꯑꯣ ꯅꯪꯕꯨ ꯏꯟꯁꯥꯡ ꯑꯗꯨꯕꯨ ꯀꯔꯤ ꯁꯥꯅꯤ ꯍꯥꯏꯔꯝꯒꯦ ꯀꯔꯤꯅꯣ ꯏꯇꯥꯎ ꯑꯗꯨꯛ ꯐꯖꯅ ꯊꯣꯡꯂꯤꯕ ꯏꯟꯖꯥꯡ ꯑꯗꯨ ꯀꯔꯤꯅꯣ ꯍꯪꯂꯛꯂꯤꯕ ꯑꯗꯨꯕꯨ ꯉꯥꯅꯨꯅꯤꯅꯦ ꯏꯇꯥꯎ ꯀꯔꯤ ꯉꯥꯅꯨꯅꯤ ꯍꯥꯏꯕ ꯅꯪꯁꯤ ꯑꯩꯅꯗꯤ ꯑꯣꯈꯥ ꯈꯩꯕ꯭ꯔꯥꯗꯅ ꯈꯜꯂꯨꯕꯅꯤꯅꯦ ꯕꯣꯟꯗꯣ ꯑꯥꯏ ꯑꯥꯏ ꯑꯗꯨꯒ ꯉꯥꯅꯨꯅꯦꯌꯦ ꯅꯣꯛꯇꯨꯝ ꯅꯣꯛꯆꯅꯤꯡꯗ꯭ꯔꯥ ꯑꯗꯨꯗꯤ ꯅꯍꯥꯛꯀꯤ ꯑꯃꯨꯛ ꯍꯥꯏꯔꯣꯅꯦ ꯍꯥꯏꯔꯣ ꯍꯩ ꯑꯩꯈꯣꯏꯗꯤ ꯅꯪꯒꯨꯝꯅ ꯅꯀꯣꯛ ꯌꯥꯎꯗꯕ ꯅꯠꯇꯦꯅꯦ ꯑꯁ ꯃꯇꯝ ꯑꯃꯨꯛ ꯂꯦꯟꯗꯅ ꯂꯩꯔꯦꯅꯦ ꯍꯥꯏꯔꯣꯅꯦ ꯍꯩ ꯁꯟꯅꯤ ꯀꯩꯅꯣ ꯁꯟ ꯀꯔꯤꯅꯣ ꯃꯥꯅ ꯁꯟꯅꯤ ꯍꯥꯏꯔꯒ ꯅꯣꯛꯂꯤꯁꯤꯅ ꯅꯠꯇꯦ ꯏꯇꯥꯎ ꯃꯁꯤꯒꯤ ꯍꯦꯟꯖꯥꯡꯁꯦ ꯁꯟ ꯁꯨꯡꯅꯠ ꯅꯠꯇꯦ ꯀꯔꯤ ꯑꯗꯨꯗꯤ ꯉꯥꯅꯨꯅꯤ ꯁꯤꯔꯥ ꯉꯥꯅꯨꯅꯤꯅꯦ ꯉꯥꯅꯨ ꯍꯩ ꯁꯟꯅꯤꯅꯦ ꯁꯟ ꯍꯩ ꯉꯥꯅꯨ ꯃꯅꯝ ꯅꯝꯗꯅ ꯉꯥꯅꯨꯅꯤ ꯍꯥꯏꯔꯤꯕꯅꯤꯅꯦ ꯍꯩ ꯏꯇꯥꯎ ꯅꯪ ꯉꯁꯤ ꯑꯩꯅ ꯆꯥꯡꯗꯝꯅꯐꯝ ꯑꯁꯤꯗ ꯁꯣꯏ ꯅꯝꯅꯔꯛꯀꯅꯤꯀꯣ ꯍꯦꯔꯥ ꯏꯇꯥꯎ ꯑꯗꯨꯃꯥꯏꯅ ꯍꯥꯏꯔꯛꯑꯗꯤ ꯅꯇꯥꯎ ꯇꯨꯃꯤꯟꯅ ꯂꯩꯔꯣꯏꯗ ꯃꯃꯥꯡꯉꯩꯗ ꯅꯪꯅ ꯖꯥꯝ ꯄꯥꯝꯕꯤ ꯑꯗꯨꯒꯤ ꯃꯈꯣꯡꯗ ꯀꯥꯈꯠꯂꯒ ꯅꯪꯅ ꯀꯛꯆꯤꯡ ꯍꯨꯝꯅꯤ ꯆꯐꯨꯅꯤꯗꯅ ꯅꯪꯅ ꯑꯩꯉꯣꯟꯗ ꯃꯔꯩ ꯌꯦꯜꯂꯛꯈꯤꯕ ꯃꯇꯝ ꯑꯗꯣ ꯑꯗꯨꯗꯤ ꯑꯣꯏꯗ꯭ꯔꯦꯀꯣ ꯃꯔꯨꯞ ꯑꯗꯨꯗꯤ ꯏꯇꯥꯎꯅ ꯍꯥꯏꯔꯤꯕꯁꯤ ꯏꯇꯥꯎꯁꯤ ꯌꯥꯝꯅ ꯁꯤꯡꯉꯦ ꯏꯇꯥꯎꯅ ꯍꯥꯏꯔꯤꯕꯗ ꯆꯨꯝꯃꯦ ꯁꯤꯅꯤꯅꯦ ꯍꯦ ꯕꯨꯟꯙꯨ ꯉꯁꯤ ꯁꯣꯏꯔꯀꯣ ꯂꯧꯔꯤ ꯀꯥꯆꯤꯟ ꯆꯠꯂꯒ ꯅꯝꯅꯔꯨꯁꯦ ꯍꯥꯏꯕ꯭ꯔꯣ ꯅꯝꯅꯔꯨꯁꯦ ꯍꯥꯏꯕ꯭ꯔꯣ ꯑꯦꯍꯦ ꯈꯪꯒꯅꯤꯗ ꯂꯣꯏꯗ ꯂꯣꯏꯈꯤꯁꯅꯨꯗꯅ ꯅꯪ ꯍꯧꯈꯤꯕ ꯃꯇꯝ ꯑꯗꯨ ꯅꯪ ꯑꯃꯨꯛ ꯍꯟꯖꯤꯜꯂꯛꯄ ꯄꯥꯝꯃꯤ ꯑꯁꯤ ꯅꯠꯇ꯭ꯔꯥ ꯏꯇꯥꯎ ꯌꯥꯔꯦ ꯅꯪ ꯍꯥꯏꯔꯤꯕ ꯄꯨꯝꯅꯃꯛ ꯑꯗꯣ ꯍꯧꯖꯤꯛ ꯊꯧꯔꯝ ꯑꯁꯤ ꯂꯣꯏꯗꯦꯗꯅ ꯊꯧꯔꯝ ꯑꯁꯤ ꯂꯣꯏꯔꯕ ꯃꯇꯨꯡꯗ ꯀꯅꯥꯅ ꯆꯨꯝꯃꯤ ꯂꯥꯜꯂꯤ ꯍꯥꯏꯕꯗꯣ ꯄꯨꯝꯅꯃꯛ ꯈꯪꯂꯅꯤꯗ ꯈꯪꯂꯅꯤ ꯀꯅꯥꯅ ꯆꯨꯝꯃꯤ ꯂꯥꯜꯂꯤ ꯍꯥꯏꯕ ꯈꯪꯗꯣꯛꯇ꯭ꯔꯕꯁꯨꯅꯦ ꯑꯩꯅ ꯑꯗꯨꯃꯛ ꯆꯨꯝꯂꯒꯗꯕ ꯍꯦꯔꯥ ꯃꯍꯥꯛꯀꯤ ꯃꯅꯥꯛꯇ ꯐꯝꯕꯁꯤ ꯈꯨꯠꯁꯤ ꯃꯅꯤꯡ ꯆꯠꯂꯛꯀꯗꯧꯔꯤꯗ ꯅꯪ ꯂꯩꯍꯧꯔꯣ ꯏꯍꯦ ꯍꯩꯁ ꯋꯥꯔꯦꯅꯦ ꯉꯥꯛꯇꯕꯨ ꯄꯣꯊꯥꯒꯦ ꯏꯪꯈꯣꯜ ꯁꯝꯕꯜꯁꯤꯡ ꯑꯁꯤꯁꯨ ꯅꯥꯄꯤ ꯉꯥꯛꯇꯅꯤ ꯁꯣꯡꯖꯤꯜꯂꯤꯕ ꯑꯩꯁꯨ ꯅꯨꯡꯇꯤꯒꯤꯗꯤ ꯐꯥꯟꯕꯅꯤꯁꯦ ꯑꯗꯨꯕꯨ ꯃꯈꯣꯏꯅ ꯉꯝꯗꯅ ꯍꯦꯛꯇ ꯁꯣꯡꯖꯤꯜꯂꯛꯑꯦꯕ ꯑꯩꯕꯨ ꯅꯣꯡ ꯐꯨꯡ ꯉꯥꯟꯕꯗꯒꯤ ꯅꯨꯃꯤꯠ ꯇꯥꯕ ꯐꯥꯎꯕ ꯑꯁꯤ ꯏꯁꯥꯁꯤ ꯄꯣꯊꯥꯕ ꯁꯨꯡꯂꯩ ꯂꯩꯇ꯭ꯔꯤꯕꯅꯦꯕ ꯃꯁꯤꯗꯩꯗ ꯑꯃꯨꯛ ꯅꯥꯄꯤ ꯑꯃꯨꯛ ꯐꯥꯜꯂꯝꯃꯅꯤ ꯉꯥꯏꯍꯥꯛ ꯂꯩꯔꯒꯅ ꯑꯃꯨꯛ ꯄꯨꯖꯥꯔꯤꯒꯤ ꯐꯝ ꯑꯃꯁꯨ ꯄꯥꯏꯁꯤꯜꯂꯨꯔꯕꯅꯤꯅ ꯂꯩꯀꯥꯏꯒꯤ ꯑꯗꯨ ꯊꯣꯛꯑꯦ ꯑꯗꯥ ꯊꯣꯛꯑꯦꯗꯅ ꯑꯃꯨꯛ ꯅꯥꯃꯩꯁꯤ ꯌꯦꯞꯇꯕꯣꯏ ꯇꯧꯔꯦꯔꯒ ꯆꯦꯟꯗꯅ ꯍꯣꯠꯅꯒꯗꯧꯔꯤꯕꯅꯤꯗꯣ ꯈꯪꯗ꯭ꯔꯦꯗ ꯈꯣꯏꯃꯨ ꯈꯣꯏꯔꯥꯕ ꯑꯩꯒꯤ ꯄꯨꯟꯁꯤ ꯑꯁꯤ ꯀꯔꯝ ꯊꯣꯛꯂꯒꯕ ꯀꯥꯟꯅꯗꯦ ꯂꯣꯏꯊꯣꯛꯀꯦ ꯍꯨꯃꯥꯡꯁꯤ ꯄꯊꯣꯏꯗ ꯂꯣꯏꯕ ꯅꯥꯏꯗꯦꯗ ꯀꯅꯥꯅꯣ ꯑꯃꯨꯛ ꯀꯧꯔꯛꯂꯤꯕ ꯑꯁꯤꯅ ꯏꯇꯥꯎ ꯇꯌꯥꯜ ꯅꯠꯇ꯭ꯔꯥꯅꯦ ꯁꯤꯕꯣ ꯑꯣ ꯏꯇꯥꯎ ꯇꯌꯥꯜ ꯋꯥꯔꯛꯀꯤ ꯇꯌꯥꯜ ꯑꯉꯥꯡꯕꯣ ꯅꯇꯥꯎ ꯁꯤꯗ ꯂꯩꯖꯩꯌꯦ ꯑꯁꯣꯝꯗ ꯏꯪꯈꯣꯜ ꯃꯥꯏꯀꯩꯁꯤ ꯇꯝꯅ ꯂꯥꯛꯎꯅꯦ ꯅꯪꯕꯣ ꯍꯥꯏ ꯑꯣꯟꯊꯣꯛꯅ ꯈꯣꯏꯊꯨꯝꯗꯅ ꯀꯧꯔꯛꯈ꯭ꯔꯦꯗ ꯑꯩꯒꯤ ꯃꯔꯨꯞꯁꯦ ꯑꯍꯩ ꯈꯣꯏꯃꯨ ꯈꯣꯏꯔꯥꯕ ꯀ꯭ꯋꯥꯡꯖꯦꯡꯕ ꯈꯣꯏꯃꯨ ꯋꯥꯔꯛꯀꯤ ꯇꯌꯥꯜ ꯑꯉꯥꯡꯕ ꯇꯌꯥꯜ ꯍꯩꯁ ꯏꯇꯥꯎꯕꯤ ꯏꯇꯥꯎꯕꯨ ꯅꯥꯄꯤ ꯐꯥꯜꯂꯝꯃꯤꯔꯣ ꯃꯔꯨ ꯅꯣꯡ ꯐꯨꯡ ꯉꯥꯟꯕꯗꯒꯤ ꯎꯆꯦꯛ ꯋꯥꯌꯥꯅ ꯆꯦꯛ ꯈꯣꯡꯅꯔꯛꯄ ꯑꯗꯨꯗꯒꯤ ꯅꯨꯡꯗꯥꯡꯒꯤ ꯑꯍꯤꯡ ꯅꯣꯡꯌꯥꯏ ꯂꯝꯍꯨꯏ ꯈꯣꯡꯕꯐꯥꯎꯗ ꯅꯇꯥꯎꯒꯤ ꯊꯕꯛ ꯑꯁꯦ ꯂꯣꯏꯕ ꯀꯧꯕ ꯅꯠꯇꯦꯗ ꯀꯔꯤ ꯁꯤꯟꯐꯝꯕꯨ ꯇꯧꯔꯤꯕꯅꯣꯅꯦ ꯏꯇꯥꯎꯕ ꯅꯠꯇꯦ ꯄꯨꯖꯥꯔꯤꯗꯨꯕꯨꯗꯤ ꯍꯥꯟꯅ ꯈꯪꯗꯅꯗ ꯂꯩꯔꯦꯗꯅ ꯑꯗꯨ ꯅꯠꯇꯕ ꯀꯔꯤꯕꯨ ꯍꯣꯠꯅꯒꯦꯅꯦ ꯃꯔꯨꯞꯅ ꯈꯪꯗꯕꯒꯤ ꯋꯥꯅꯦ ꯑꯩꯁꯦ ꯌꯦꯡꯉꯨ ꯍꯧꯖꯤꯛ ꯃꯔꯨꯞꯅ ꯂꯥꯛꯄꯗꯁꯨ ꯑꯩꯁꯤ ꯅꯥꯄꯤ ꯐꯥꯜꯂꯒ ꯂꯩꯔꯝꯂꯤꯕ ꯑꯁꯤ ꯃꯔꯨꯞ ꯎꯔꯦꯗꯅ ꯅꯥꯄꯤ ꯑꯃꯨꯛ ꯐꯥꯜꯂꯅꯤ ꯏꯪꯈꯣꯜ ꯁꯝꯕꯜꯁꯤꯡ ꯑꯁꯤꯕꯨꯁꯨ ꯑꯃꯨꯛ ꯁꯦꯝꯖꯤꯜꯂꯅꯤ ꯆꯥꯛ ꯑꯃꯨꯛ ꯊꯣꯡꯂꯅꯤ ꯂꯣꯏꯔꯅꯤ ꯄꯨꯖꯥꯔꯤ ꯑꯃꯨꯛ ꯆꯦꯜꯂꯅꯤ ꯃꯁꯤ ꯅꯠꯇꯕ ꯀꯌꯥ ꯃꯔꯨꯝ ꯑꯃꯁꯨ ꯂꯩꯔꯤꯕ ꯍꯩꯁ ꯏꯇꯥꯎꯒꯤ ꯅꯥꯄꯤ ꯈꯨꯐꯥꯟꯁꯤ ꯅꯥꯄꯤ ꯃꯨꯠꯂꯣꯏ ꯐꯥꯜꯂꯤꯃꯈꯩ ꯂꯣꯏꯕ ꯁꯨꯡꯅꯥꯏ ꯍꯦꯛ ꯅꯥꯏꯔꯔꯣꯏ ꯍꯣꯏ ꯑꯗꯨꯗꯤ
ꯃꯔꯨꯞꯅ ꯌꯣꯝꯄꯥꯛ ꯑꯁꯤ ꯄꯥꯏꯔꯒ ꯑꯃꯨꯛꯇ ꯇꯥꯛꯄꯤꯔꯝꯃꯣꯗꯅ ꯁꯦ 예, 예은혜, 고동 싸박을 녹살래지 오니, 마기 파나마 딱비게 타오라가. 아, 이따, 나비 반바 해보세. 뭐딱 당마 카라 두각 발라가, 뭐라래 호리번이다. 나비 물로 있고 있다. 나비 물란 게 할아버지네. 나비도, 뭐 콩팡나 폭가다가. 타박다 우리 니에나, 니 끼니엄 좀 늦을 빵 속대. ꯑꯗꯨ ꯕꯨꯕ ꯋꯥꯔꯛꯈꯤꯇ ꯌꯥꯜ 야래 있다, 또세. 아이씨, 나시세. 이따오기 나다 하투 셀락해버니다. ꯍꯥꯏꯔꯤꯕꯁꯤꯕꯨ ꯀꯔꯤ ꯂꯩꯔꯒꯦ ꯕꯣꯟꯗꯣ ꯀꯅꯥ ꯀꯅꯥꯒꯤ ꯀꯔꯤ ꯂꯩꯗꯅ ꯀꯔꯝꯕ ꯂꯩꯀꯥꯏꯗ ꯀꯔꯤ ꯊꯣꯡꯉꯣꯗꯅ ꯇꯥꯌꯣꯅꯦ 하요네 아, 아따이 너띠다 있다. 부사리 통무 콜박이 터박 났더래. 나 다음은 시 락자리버시디. 두디 아, 있다. 아따이 너띠다. 누라 텔라리브 쿨러드다. 쌍담나박이 더럼 아무각 방도가 도리 있다. 그리 짱담나박이 더러면 빵토가더리 하이바 인상 통박이 짱담나바 나때 아이는 것이 자치에든 혹독불알리 와펌자. 세세세세. 아따이 너띠다. 인상 통박이 아무따 나트레스 있다. 인상이 뭐 거기는 통을가든 부토락르다 보니 있다. 그리 인상수 마코이나 좀 통을가 부토락라더와 아코이나 통을이더와 어디 싸나가 더르니네 싸나가 드리고 뭐로. 세세세세세. 거이나 미기 토론 뭐야 뭐뭐 sat보다 거이네 인상 땅이더나. 아 인상 땅무드다가 까나이다기노 나간나기 레까야 앙싱나가 마싸마 숨어 부토가 땅고 그 땅도. 호호호호호 아 모두기 그 땅도 막 거이나 따오고 도리버세. 오호 아두 호이라마디 하요 모두다 따오고 도리버세 있다. 아따 이너때 뭐 거이나 통독볼로 그러고 인상 싱나도 모두다 인상 두다 까리 탁리 까르면 마로이 탁리 까리 사 통리브노도 거이나 마옥 땅라바 마뚱 머릭 좀 하이방가 마미도 모두는 아토이바 오이가니나 하이바 장단나바 마칼 아마카니 있다. 하이 본도 요파카 실런 통이다 하이 라오 살아시 라오 본도 라오 아이씨 ngasi na tene bon thu nang ba. ngasi nattaba se ngasi dagin hapta amagi matungda lagli ba thang se masi da susoi joidana pangthoklani hedana ta to man ai gi nakta la tamamli ban ni tamamli ba. 하이 본도 아두 호이라마디 아코이니나 모나세 로우다바 야데 본도 나트라가 아이가나 모나시 아두막 로우가더리바니 로우가더리바 hai maduna ni ne aina su itaw ho ba lagli ba se. Koina ba ibani sangdana kari su khangdra ba sangdam na ba yaw la kadru mi khudi mak to mai thi ba pi dro ba ni ne pi dro ba phaklang da leitum ne thara ba ni ta. se kan de se thang de mi to ai khoi sak thomgi thogdo wa thok amata loksin be adre koi to 러르곰시 본도 아유 인다 안간바다기 러실라가 해했다마 콩산그라시 해 콩살라 da ba ni. 딘비리브 미안 뿌나막 똠민나목 달라이비로도 혹시 아이코이 쌍담나바시 마땅 히달락신자네 이봉호 짱모 또 마시다 매양 밤날이비세 마시다 나 밤모로 로레 밤모로 마야 마두디 혹시 까시 쌍담나바시술 로에라보니나 혹시 미안 망도 우사가 더리바시 다 이번 마살 싱가시 분니 티나 하이방안 봐도 까나노 삭답자박이 마땅하도 요신자락래다 아두디 ngasi lamlamdagi lakpiriba maming lairaba pujari mayamsina insang asida yauriba masalsing asibu makoina haibagi matungina karina chumilali haibadu miyamang uthokjanaba tanja adu lawjaragedo adudi hoksi kokthokjari miyamangda khwangjingba khoimu khoiraba 광진무 거이무 도그래 광진무 거이무 도그래 뭐야 시기마나 시디 하이느디 쇼이드레나 칼루가 뿌리는 시호도 하나 오고 노린 그래다 이봉호 제 소화가 레포 제 마야이시다 마야암나수 파자고 샀나도 닌티이잖아 우나봐 호이따다 제 말해 아두디네 나항 혹시 힌창 아두다기 강멍 분나마도 미야망시다 허우나 하이로도 딘비리바 미얌 뿜나막 ngasi기 thongliba mathel asida ehakna khangjabadi ihan hanba maktada tillo chanam tillo maru khamena sinba mathang oirakpada khoigi phadigo maru
ꯁꯥ ꯃꯔꯣꯏ ꯑꯃꯗꯤ ꯃꯁꯤꯕꯨ ꯃꯄꯨꯡ ꯐꯥꯅ ꯑꯣꯏꯍꯜꯂꯤꯕ ꯃꯊꯦꯜ ꯑꯁꯤꯗ ꯃꯔꯨꯑꯣꯏꯅ ꯁꯛꯇꯝ ꯂꯥꯡꯂꯤꯕ ꯁꯟꯁꯥ ꯑꯁꯤꯃꯒ ꯌꯥꯎꯖꯩ ꯍꯥꯏꯖꯔꯤꯕ 이봉아, 세, 사이드 투어가 비땅 레포. 아이, 나 김무룩 어묵 꼭 털어올라게고. ꯐꯅꯤ ꯐꯅꯤ ꯇꯥꯗ 마탕다묵 미한 망들랭 톡비락 나비다 막 꼬톡자리. 와라키 따얄 앙앙바 랭 톡비락시다. 미안 분양학부 와라키 대알 앙앙바 따야라이 학나 구름자리도 혹시 미안 망드 킬러비 인상 아시다 야우리 마살 뿌나마도 아이네 강저바 카라 탐자에게도 미안다 아한비다 딜호 아니 슈브드 사놈 어덕이 싱 야오레 퍼디고 머루 야오레 어와 퍼디고 мя오레 카미는 신부 야오레 어두덕이디 알루 야오레도 머덕이 마통다 인상 아시고 마수 파자나버기다막 앵응덕이 부토빠 마수 사이레 마시기 마탕 이로이로이바다 하하하하 머루오이바 saktam 랑리바 사마 피시 아페이카리 수나사데 ngaну 이봉아, 파레. 세, 사이드 강 짱텐들 레포. 매한 뿌나먹. 아이, 콩보로이 싱 마탕 꺽톡자라게다. 마탕가 몰랭 톡비락시. 꼭 따드기 렉신 비락리바. 부사리, nga노이. 미안 뿌나먹 혹식띠 부사리 명이 와로를 따라버리나 머나하마툼 민톡부기 털어마시 머두기 땅강가 무역살락래도 아두디 아루이보다 럼람덕이 락비려 부자리 싱지나 탐비니마 와로를 뿌나먹 싱하시다 혹식 파우보다 인상하시 통마탐다 야우드리바 머루오이네 쌍유 보삭 카라마카이디 시타난 타드나 레하우리버니도 혹시 미안 머루오이네 강비기다바시 ngasi lengbi rakliba thoram sangdamnaba sibu saruk yagani dana lakpiriba singasi lekai khun gi leibak ki maming leiraba pujari ngaktanido adumakpu ngasi sangdamnaba sigidamak insang sibu thongduna puthorokibasi isam chamba khulla sigi sidaida naitum nga yoktuna lariba ahal amakaki khutnido haujikti pujari singaduna haibda 시타난다 하고 마살라니 각 미암다 탐자라게다 아한보다 인상 것이 통마담다 라이시싱 아두기 마틱 서룩 정아 합기다 호이네 에코이디 싱 야오이 하이바 시마디 밥 거우레잖아 아니 수보다 인상 뿌나먹기 마칼라마타기 현장다 타와에 합리바 얌나 마루오이바 타강 라우리바 마하울 헬리바 마양기 툼 거리 털와리 하이바 싸그레다 싸 이신가 통